ꯂꯩꯃꯈꯣꯡꯗ ꯂꯩꯕ 57ꯁꯨꯕ ꯃꯥꯎꯟꯇꯦꯟ ꯗꯤꯚꯤꯖꯟꯒꯤ ꯀꯝꯄ꯭ꯂꯦꯛꯁꯇꯒꯤ ꯃꯥꯡꯈꯤꯕ ꯂꯥꯏꯁ꯭ꯔꯝ ꯀꯃꯜ ꯕꯥꯕꯨꯒꯤ ꯂꯩꯈꯨꯜ ꯈꯪꯕ ꯉꯝꯗ꯭ꯔꯤ꯫ ꯃꯤꯌꯥꯝꯅ JAC ꯁꯦꯝꯗꯨꯅ ꯅꯕꯦꯝꯕꯔ 29 ꯐꯥꯎꯕꯒꯤ ꯃꯅꯨꯡꯗ ꯍꯤꯡꯅ ꯈꯨꯠꯁꯤꯟꯅꯔꯛꯅꯕ ꯃꯇꯝ ꯊꯥꯈ꯭ꯔꯦ꯫ ꯅꯥꯀꯜ ꯑꯃꯔꯣꯝꯗ, JACꯅ ꯊꯥꯔꯤꯕ ꯃꯇꯝ ꯑꯁꯤ ꯐꯥꯎꯕꯒꯤ ꯃꯅꯨꯡꯗ ꯀꯃꯜ ꯕꯥꯕꯨ ꯃꯥꯡꯈꯤꯕꯒꯤ ꯃꯇꯥꯡꯗ ꯍꯥꯏ ꯀꯣꯔꯠ ꯑꯣꯐ ꯃꯅꯤꯄꯨꯔꯗ ꯔꯤꯠ ꯄꯦꯇꯤꯁꯟ ꯑꯃ ꯊꯥꯡꯒꯠꯈ꯭ꯔꯦ꯫ ꯊꯥꯡꯒꯠꯈꯤꯕ ꯔꯤꯠ ꯄꯦꯇꯤꯁꯟ ꯑꯗꯨ ꯗꯤꯚꯤꯖꯟ ꯕꯦꯟꯆ ꯍꯥꯏ ꯀꯣꯔꯠ ꯑꯣꯐ ꯃꯅꯤꯄꯨꯔꯒꯤ ꯆꯤꯐ ꯖꯁꯇꯤꯁ ꯑꯃꯁꯨꯡ ꯖꯁꯇꯤꯁ ꯒꯥꯏꯐꯨꯁꯤꯂꯨ ꯒꯣꯜꯃꯩ ꯀꯕꯨꯏꯒꯤ ꯕꯦꯟꯆꯇ ꯉꯁꯤ ꯃꯣꯁꯟ ꯍꯤꯌꯔꯤꯡ ꯄꯥꯡꯊꯣꯛꯑꯕ ꯃꯇꯨꯡꯗ ꯊꯥꯔꯤꯕ ꯄꯦꯇꯤꯁꯟ ꯑꯗꯨ ꯑꯦꯗꯃꯤꯠ ꯇꯧꯈ꯭ꯔꯦ ꯑꯃꯁꯨꯡ ꯔꯦꯁꯄꯣꯟꯗꯦꯟꯠ ꯑꯣꯏꯔꯤꯕ ꯁ꯭ꯇꯦꯠ ꯑꯣꯐ ꯃꯅꯤꯄꯨꯔ ꯑꯃꯁꯨꯡ ꯌꯨꯅꯤꯌꯟ ꯑꯣꯐ ꯏꯟꯗꯤꯌꯥꯗ ꯏꯁꯨ ꯅꯣꯇꯤꯁ ꯇꯧꯈ꯭ꯔꯦ ꯑꯃꯁꯨꯡ ꯄꯥꯎꯈꯨꯝ ꯑꯣꯏꯅ ꯄꯤꯔꯛꯅꯕ ꯇꯥꯡ 29ꯗ ꯃꯇꯝ ꯂꯦꯞꯈ꯭ꯔꯦ꯫ ꯃꯈꯥ ꯇꯥꯔꯛꯄ ꯑꯣꯏꯅ, JAC Against the Missing of ꯂꯥꯏꯁ꯭ꯔꯝ ꯀꯃꯜ ꯕꯥꯕꯨꯅ ꯐꯝꯈꯤꯕ ꯋꯥꯀꯠ ꯃꯤꯐꯝ ꯐꯝꯈꯤꯕ ꯑꯗꯨꯗ JACꯒꯤ ꯃꯦꯝꯕꯔ ꯂꯧꯔꯦꯝꯕꯝ ꯑꯅꯤꯇꯥꯅ ꯐꯣꯡꯗꯣꯔꯛꯄꯗ, ꯆꯠꯂꯤꯕ ꯊꯥ ꯑꯁꯤꯒꯤ 25ꯗ ꯂꯩꯃꯈꯣꯡꯗ ꯂꯩꯕ 57ꯁꯨꯕ ꯃꯥꯎꯟꯇꯦꯟ ꯗꯤꯚꯤꯖꯟꯗ ꯊꯕꯛ ꯁꯨꯕꯒꯤ ꯆꯠꯈꯤꯕ ꯂꯥꯏꯁ꯭ꯔꯝ ꯀꯃꯜ ꯕꯥꯕꯨ ꯍꯥꯏꯔꯤꯕ ꯃꯤꯁꯛ ꯑꯁꯤ ꯃꯐꯝ ꯈꯪꯗꯅ ꯃꯥꯡꯈꯤꯕ ꯍꯥꯏꯕ ꯑꯁꯤ ꯌꯥꯝꯅ ꯂꯥꯏꯕꯛ ꯊꯤꯕꯅꯤ꯫ ꯃꯐꯝ ꯈꯪꯗꯅ ꯃꯥꯡꯈꯤꯕ ꯃꯤꯑꯣꯏ ꯑꯗꯨꯗ ꯌꯨꯝꯒꯤ ꯃꯤꯑꯣꯏꯁꯤꯡꯅ ꯐꯣꯟ ꯇꯧꯕꯗ ꯃꯍꯥꯛꯀꯤ ꯐꯣꯟ ꯑꯗꯨ ꯁ꯭ꯋꯤꯆ ꯑꯣꯐ ꯂꯩꯈꯤ꯫ ꯄꯥꯎ ꯐꯥꯎꯅꯕ ꯐꯪꯉꯛꯇꯕꯗꯒꯤ 57ꯁꯨꯕ ꯃꯥꯎꯟꯇꯦꯟ ꯗꯤꯚꯤꯖꯟꯗ ꯆꯠꯇꯨꯅ ꯍꯪꯉꯨꯕ ꯃꯇꯝꯗ ꯃꯈꯣꯏꯒꯤ ꯃꯥꯏꯀꯩꯅ ꯀꯟꯅ ꯊꯤꯔꯤ ꯍꯥꯏꯅ ꯄꯥꯎꯈꯨꯝ ꯄꯤꯔꯛꯈꯤ꯫ 57ꯁꯨꯕ ꯃꯥꯎꯟꯇꯦꯟ ꯗꯤꯚꯤꯖꯟꯒꯤ ꯃꯥꯏꯀꯩꯗꯒꯤ ꯎꯅꯁꯤ ꯍꯥꯏꯅ ꯉꯔꯥꯡ ꯎꯅꯕ ꯆꯪꯉꯨꯕ ꯃꯇꯝꯗ ꯑꯩꯈꯣꯏꯒꯤ ꯄꯥꯡꯒꯜ ꯂꯩꯇ꯭ꯔꯦ, ꯀꯔꯤꯝꯇ ꯇꯧꯕ ꯉꯝꯃꯔꯣꯏ, ꯄ꯭ꯔꯖꯥ ꯃꯤꯌꯥꯝꯅ ꯇꯧꯅꯤꯡꯕ ꯇꯧꯔꯣ ꯍꯥꯏꯅ ꯌꯥꯝꯅ ꯂꯥꯏꯅ ꯍꯥꯏꯔꯛꯄ ꯑꯁꯤ ꯂꯥꯏꯕꯛ ꯊꯤꯕꯅꯤ꯫ ꯁꯦꯀ꯭ꯌꯨꯔꯤꯇꯤ ꯌꯥꯝ ꯀꯟꯅ ꯂꯩꯔꯤꯕ 57ꯁꯨꯕ ꯃꯥꯎꯟꯇꯦꯟ ꯗꯤꯚꯤꯖꯟ ꯑꯁꯤꯗꯒꯤ ꯃꯇꯧ ꯀꯔꯝꯅ ꯃꯥꯡꯉꯤꯕꯅꯣ? ꯊꯕꯛ ꯁꯨꯕ ꯆꯪꯉꯤꯕ ꯑꯁꯤ ꯑꯩꯈꯣꯏꯅ ꯄ꯭ꯔꯣꯇꯦꯛꯁꯟ ꯐꯖꯅ ꯄꯤꯕꯤꯔꯅꯤ ꯍꯥꯏꯔꯕ ꯃꯇꯝꯗ ꯆꯪꯕꯅꯤ꯫ ꯀꯔꯤꯒꯨꯝꯕ ꯃꯈꯣꯏꯅ ꯄ꯭ꯔꯣꯇꯦꯛꯁꯟ ꯇꯧꯕ ꯉꯝꯃꯣꯏ ꯍꯥꯏꯔꯕꯗꯤ ꯃꯐꯝ ꯑꯁꯤꯗ ꯃꯈꯥ ꯇꯥꯅ ꯊꯕꯛ ꯁꯨꯕ ꯃꯤꯑꯣꯏ ꯑꯃꯠꯇ ꯆꯪꯍꯜꯂꯅꯨ꯫ ꯃꯈꯣꯏꯅ ꯃꯤꯑꯣꯏ ꯑꯗꯨ ꯅꯨꯃꯤꯠ 3ꯅꯤ ꯃꯇꯝ ꯊꯥꯗꯨꯅ ꯑꯊꯨꯕ ꯃꯇꯝꯗ ꯁꯤꯟꯅꯕꯤꯌꯨ ꯍꯥꯏꯅ JACꯒꯤ ꯃꯥꯏꯀꯩꯗꯒꯤ ꯊꯝꯂꯛꯈꯤ꯫ ꯃꯗꯨꯒꯤ ꯃꯇꯨꯡ ꯇꯥꯔꯛꯄꯗ JACꯅ ꯋꯥꯔꯦꯞ ꯈꯔ ꯂꯧꯖꯩ꯫ ꯋꯥꯔꯦꯞꯁꯤꯡ ꯑꯗꯨꯗꯤ ꯃꯐꯝ ꯈꯪꯗꯅ ꯃꯥꯡꯈ꯭ꯔꯕ ꯂꯥꯏꯁ꯭ꯔꯝ ꯀꯃꯜ ꯕꯥꯕꯨ ꯂꯥꯛꯂꯤꯕ ꯇꯥꯡ 29ꯗ JACꯒꯤ ꯈꯨꯠꯇ ꯇꯦꯛꯇ ꯀꯥꯏꯗꯅ ꯁꯤꯟꯅꯕꯤꯕ, ꯀꯃꯜ ꯕꯥꯕꯨꯕꯨ JAC ꯑꯃꯗꯤ ꯏꯃꯨꯡ ꯃꯅꯨꯡꯗ ꯁꯤꯟꯅꯗ꯭ꯔꯕꯗꯤ MESꯀꯤ ꯁ꯭ꯇꯥꯐꯁꯤꯡ ꯑꯃꯗꯤ ꯀꯅꯥꯒꯨꯝꯕ ꯑꯃꯠꯇ ꯑꯥꯔꯃꯤ ꯀꯦꯝꯞꯇ ꯊꯕꯛ ꯁꯨꯕ ꯆꯪꯍꯟꯗꯕ, ꯃꯅꯤꯄꯨꯔꯗ ꯂꯩꯔꯤꯕ CSOꯁꯤꯡ ꯑꯃꯗꯤ ꯃꯤꯌꯥꯝ ꯄꯨꯟꯅ ꯑꯀꯟꯕ ꯈꯣꯡꯖꯪ ꯆꯪꯁꯤꯟꯕ ꯍꯥꯏꯅ ꯋꯥꯔꯦꯞ ꯂꯧꯈꯤ꯫ ꯃꯤꯑꯣꯏ ꯑꯃ ꯑꯩꯈꯣꯏꯒꯤ ꯈꯨꯡꯒꯪꯁꯤꯗꯒꯤ ꯅꯍꯥꯟ ꯗꯦꯠ 20, 25 ꯍꯥꯏꯔꯤꯕ ꯅꯨꯃꯤꯠ ꯑꯁꯤꯗ ꯊꯕꯛ ꯁꯨꯕ, MSꯀꯤ ꯊꯕꯛ ꯇꯧꯕ ꯀꯣꯟꯇ꯭ꯔꯦꯛꯇꯔ ꯑꯣꯏꯕ ꯃꯁꯥ ꯑꯩꯈꯣꯏꯒꯤ ꯑꯥꯔꯃꯤ ꯍꯦꯗꯀ꯭ꯋꯥꯔꯇꯔꯗ ꯊꯕꯛ ꯁꯨꯕꯒꯤ ꯃꯥꯏ ꯗ꯭ꯌꯨꯇꯤ, ꯑꯣꯟ ꯗ꯭ꯌꯨꯇꯤ ꯆꯠꯈ꯭ꯔꯒ ꯌꯨꯝꯗ ꯍꯜꯂꯛꯇꯕꯗꯒꯤ ꯑꯩꯈꯣꯏꯅ ꯄꯥꯎ ꯂꯧꯅꯖꯕꯗ, ꯍꯥꯏꯕꯗꯤ ꯃꯥꯅ ꯄꯥꯏꯈꯤꯕ ꯐꯣꯟꯗꯨ ꯑꯩꯈꯣꯏꯅ ꯐꯣꯟ ꯇꯧꯅꯔꯒ, ꯏꯃꯨꯡ ꯃꯅꯨꯡꯅ ꯐꯣꯟ ꯇꯧꯅꯔꯒ ꯃꯥꯁꯦ ꯍꯜꯂꯛꯇ꯭ꯔꯤꯁꯤ ꯀꯔꯤ ꯃꯔꯝꯒꯤꯅꯣꯅ ꯁꯨꯝ ꯐꯣꯟꯁꯦ ꯇꯧꯅꯕ ꯃꯇꯝꯗ ꯃꯁꯥꯁꯦ ꯐꯣꯟꯁꯦ ꯁ꯭ꯋꯤꯆ ꯑꯣꯐ ꯂꯩꯔꯛꯄꯗꯒꯤ ꯄꯥꯎ ꯐꯥꯎꯅꯕ ꯐꯪꯈꯤꯗꯔꯦ꯫ ꯄꯥꯎ ꯐꯥꯎꯅꯕ ꯐꯪꯈꯤꯗꯕꯗꯨꯅ ꯃꯔꯝ ꯑꯣꯏꯔꯀꯥꯟꯗ ꯑꯩꯈꯣꯏꯅ 57 ꯃꯥꯎꯟꯇꯦꯟ ꯗꯤꯕꯤꯖꯟꯗ ꯑꯩꯈꯣꯏꯅ ꯍꯥꯏꯖꯔꯨꯕ ꯃꯇꯝꯗ, ꯃꯍꯥꯛꯁꯤ ꯃꯐꯝ ꯃꯔꯥꯡ ꯈꯪꯗꯅ ꯃꯥꯡꯉꯤꯁꯤ ꯀꯔꯝꯍꯥꯏꯅ ꯇꯧꯗꯅ ꯃꯥꯡꯉꯤꯕꯅꯣ, ꯌꯨꯝꯗ ꯍꯜꯂꯛꯇ꯭ꯔꯦ ꯍꯥꯏꯕꯅ ꯑꯩꯈꯣꯏꯅ ꯃꯈꯣꯏꯗ ꯄꯥꯎ ꯄꯤꯖꯕ ꯃꯇꯝꯗ, ꯃꯈꯣꯏꯅ ꯍꯧꯖꯤꯛ ꯑꯩꯈꯣꯏ ꯀꯩꯅꯣ ꯇꯧꯔꯤ, ꯊꯤꯔꯤ ꯍꯥꯏ꯫ ꯑꯗꯨꯒ ꯑꯩꯈꯣꯏꯅ ꯊꯤꯔꯤꯕ ꯍꯥꯏꯔꯤꯕ ꯃꯤꯑꯣꯏ ꯑꯁꯤ ꯀꯔꯝꯍꯥꯏꯅ ꯇꯧꯗꯅ ꯅꯣꯏꯒꯤ 57 ꯃꯥꯎꯟꯇꯦꯟ ꯗꯤꯕꯤꯖꯟ ꯀꯦꯝꯄꯁ ꯑꯗꯨꯛ ꯆꯥꯎꯕ ꯀꯩꯅꯣ ꯃꯅꯨꯡꯗ, ꯑꯥꯔꯃꯤꯒꯤ ꯑꯗꯨꯛ ꯌꯥꯝꯅ ꯁꯦꯀ꯭ꯌꯨꯔꯤꯇꯤ ꯀꯟꯕ ꯃꯐꯝꯗꯨꯗ ꯀꯃꯥꯏꯅ ꯇꯧꯔꯗꯅ ꯃꯤꯑꯣꯏꯁꯤ ꯃꯥꯡꯉꯤꯕꯅꯣ? ꯑꯗꯨꯒ ꯉꯁꯤ ꯐꯥꯎꯕꯗ ꯂꯪꯂꯥ ꯂꯪꯖꯦꯟ ꯑꯃꯠꯇ ꯄꯨꯊꯣꯛꯄ ꯉꯝꯗꯅ ꯂꯩꯔꯤꯁꯤ ꯀꯔꯤꯒꯤꯅꯣꯅ ꯍꯥꯏꯕ ꯃꯇꯝꯗ, ꯑꯩꯈꯣꯏꯅ ꯉꯔꯥꯡꯁꯦ ꯍꯪꯕ ꯃꯇꯝꯗ ꯃꯈꯣꯏꯅ ꯃꯣꯏꯒ ꯋꯥꯔꯤ ꯁꯥꯟꯅꯁꯦ ꯍꯥꯏꯗꯅ ꯑꯩꯈꯣꯏꯒꯤ ꯃꯤꯍꯨꯠ ꯈꯔꯁꯨ ꯆꯪꯉꯒ ꯋꯥꯔꯤꯗꯨ ꯁꯥꯟꯅꯖꯔꯨꯏ꯫ ꯃꯤꯍꯨꯠꯁꯤ ꯋꯥꯔꯤ ꯁꯥꯟꯅꯖꯔꯨꯕ ꯃꯇꯝꯗ ꯃꯈꯣꯏꯅ ꯌꯥꯝ ꯂꯥꯏꯅ ꯑꯩꯈꯣꯏꯒꯤ ꯆꯪꯉꯤꯕ ꯃꯤꯍꯨꯠꯁꯤꯡꯁꯤꯗ ꯑꯩꯈꯣꯏ ꯀꯔꯤꯝꯇ ꯉꯝꯗ꯭ꯔꯦ, ꯔꯦꯁꯄꯣꯟꯁꯤꯕꯤꯂꯤꯇꯤ ꯂꯧꯕ ꯉꯝꯃꯔꯣꯏ, ꯔꯤꯛꯁ ꯂꯧꯕꯁꯨ ꯉꯝꯃꯔꯣꯏ, ꯅꯣꯏꯅ ꯇꯧꯅꯤꯡꯕ ꯇꯧꯔꯣ, ꯅꯣꯏꯅ ꯂꯝꯕꯤ ꯊꯤꯡꯉꯤꯗꯣ ꯇꯧꯈꯥꯏꯒꯦꯁꯨ ꯇꯧꯈꯥꯏꯔꯣ ꯀꯥꯏ ꯍꯥꯏꯕꯒꯤ ꯀꯩꯅꯣ ꯑꯃ ꯑꯩꯈꯣꯏꯗ ꯑꯗꯨꯝ, ꯀꯔꯤ ꯍꯥꯏꯇꯥꯔꯦ, ꯑꯩꯈꯣꯏꯅ ꯆꯪꯉꯤꯕ ꯃꯤꯁꯤꯡꯁꯤꯗ ꯍꯥꯏꯔꯛꯄ꯫ ꯑꯗꯨ ꯍꯥꯏꯔꯛꯄꯁꯤꯗ ꯑꯩꯈꯣꯏꯅ ꯍꯥꯏꯔꯤꯕꯅ, ꯑꯩꯈꯣꯏꯒꯤ ꯆꯪꯉꯤꯕ ꯃꯤꯁꯤ, ꯊꯕꯛ ꯁꯨꯕ ꯆꯪꯕ ꯃꯤꯁꯤ ꯃꯈꯣꯏꯒꯤ ꯑꯌꯥꯕ ꯄꯔꯃꯤꯁꯟ ꯌꯥꯎꯔ ꯃꯇꯨꯡꯗ ꯃꯣꯏꯅ ꯄ꯭ꯔꯣꯇꯦꯛꯁꯟ ꯄꯤꯒꯅꯤ ꯍꯥꯏꯔꯒ ꯑꯩꯈꯣꯏꯒꯤ ꯀꯣꯟꯇ꯭ꯔꯦꯛꯇꯔ ꯀꯥꯡꯕꯨꯁꯤ ꯆꯪꯉꯤꯅꯦꯕ꯫ ꯀꯣꯟꯇ꯭ꯔꯦꯛꯇꯔ ꯀꯥꯡꯕꯨꯁꯤ ꯃꯣꯏꯅ ꯁꯦꯐꯇꯤꯒꯤꯗꯃꯛꯇ ꯃꯣꯏꯅ ꯄ꯭ꯔꯣꯇꯦꯛꯁꯟ ꯄꯤꯅꯦꯅ ꯆꯪꯈ꯭ꯔꯀꯥꯟꯁꯤꯗ ꯍꯧꯖꯤꯛ ꯊꯣꯛꯂꯛꯏꯕ ꯊꯧꯗꯣꯛꯁꯦ, ꯄ꯭ꯔꯣꯕ꯭ꯂꯦꯝꯁꯦ ꯉꯁꯤꯅ ꯑꯍꯥꯟꯕꯁꯨ ꯅꯠꯇꯦ꯫ ꯊꯣꯛꯏꯕ ꯊꯧꯗꯣꯛꯁꯦ ꯍꯧꯖꯤꯛꯀꯤ ꯃꯥꯡꯉꯤꯕ ꯃꯤꯑꯣꯏꯁꯤꯅ ꯑꯍꯥꯟꯕꯁꯨ ꯅꯠꯇꯦ, ꯃꯃꯥꯡꯗꯁꯨ ꯀꯩꯅꯣ ꯇꯧꯗꯅ, ꯐꯥꯗꯅ ꯄꯨꯟꯗꯅ ꯇꯧꯕꯗꯒꯤ ꯑꯩꯈꯣꯏ ꯔꯦꯁꯀ꯭ꯌꯨ ꯇꯧꯕꯗꯤ ꯅꯪꯍꯧꯋꯤ, ꯎꯆꯤꯟ ꯅꯥꯆꯤꯟꯅ ꯑꯩꯈꯣꯏ ꯂꯥꯏꯕꯛ ꯐꯕꯗꯒꯤ꯫ ꯑꯗꯨꯕꯨ ꯍꯟꯗꯛꯀꯤ ꯃꯇꯥꯡꯁꯤꯗꯗꯤ ꯑꯩꯈꯣꯏ ꯔꯦꯁꯀ꯭ꯌꯨ ꯇꯧꯕꯒꯤ ꯇꯥꯏꯃꯤꯡꯁꯦ ꯈꯤꯇꯪ ꯊꯦꯡꯕ ꯍꯥꯏꯒꯗ꯭ꯔꯥ, ꯄꯥꯎ ꯐꯪꯕ ꯈꯤꯇꯪ ꯊꯦꯡꯃꯟꯕꯗꯒꯤ ꯑꯩꯈꯣꯏ ꯅꯪꯕꯒꯤ ꯇꯥꯟꯖꯥꯗꯣ ꯑꯩꯈꯣꯏꯗ ꯂꯩꯍꯧꯗ꯭ꯔꯦ꯫ ꯑꯗꯨꯅ ꯃꯔꯝ ꯑꯣꯏꯔꯀꯥꯟꯗ ꯍꯧꯖꯤꯛꯁꯦ ꯑꯩꯈꯣꯏꯅ 57 ꯃꯥꯎꯟꯇꯦꯟ ꯗꯤꯕꯤꯖꯟꯗ ꯑꯩꯈꯣꯏꯅ ꯊꯝꯖꯔꯤꯕ ꯋꯥꯐꯝꯁꯤ, ꯑꯩꯈꯣꯏꯒꯤ ꯃꯥꯡꯉꯤꯕ ꯃꯤꯑꯣꯏꯁꯤ ꯑꯊꯨꯕ ꯃꯇꯝꯗ ꯗꯦꯠ 29ꯒꯤ ꯃꯅꯨꯡꯗ 29 ꯐꯥꯎꯕꯒꯤ ꯃꯅꯨꯡꯗ, ꯉꯁꯤ ꯗꯦꯠ ꯀꯩꯅꯣꯗꯒꯤ ꯅꯨꯃꯤꯠ 3ꯅꯤ ꯐꯥꯎꯕꯒꯤ ꯃꯅꯨꯡꯗ ꯑꯩꯈꯣꯏꯅ ꯗꯦꯗꯂꯥꯏꯟ ꯑꯃ ꯊꯥꯖꯩ꯫ ꯗꯦꯗꯂꯥꯏꯟꯁꯤ 29ꯁꯤ ꯐꯥꯎꯒꯤ ꯃꯅꯨꯡꯗ ꯑꯊꯨꯕ ꯃꯇꯝꯗ ꯑꯩꯈꯣꯏꯒꯤ ꯃꯤꯑꯣꯏ ꯃꯥꯡꯉꯤꯕꯁꯦ ꯊꯨꯅ ꯑꯊꯨꯕ ꯃꯇꯝꯗ ꯑꯩꯈꯣꯏꯒꯤ ꯀꯩꯅꯣꯗ ꯈꯨꯠꯁꯤꯟꯅꯕꯤꯌꯨ꯫ ꯑꯩꯈꯣꯏ JAC ꯉꯔꯥꯡꯒꯤ ꯀꯩꯅꯣꯁꯤꯗ ꯑꯩꯈꯣꯏ ꯉꯔꯥꯡ JAC ꯑꯃꯁꯨ ꯁꯦꯝꯖꯩ꯫ JACꯁꯤꯗ ꯑꯩꯈꯣꯏꯅ ꯋꯥꯔꯦꯞ ꯈꯔ ꯂꯧꯖꯩ꯫ ꯋꯥꯔꯦꯞꯁꯤꯡꯗꯣ ꯑꯍꯥꯟꯕꯗ ꯑꯩꯈꯣꯏꯒꯤ ꯀꯩꯅꯣ, ꯑꯩꯈꯣꯏꯒꯤ JACꯒꯤ ꯃꯃꯤꯡꯁꯤ ꯑꯩꯈꯣꯏꯅ JAC Against the Missing of Kamal Babu ꯍꯥꯏꯕ ꯀꯩꯅꯣ ꯑꯃ, JAC ꯑꯃ ꯑꯩꯈꯣꯏ ꯉꯔꯥꯡ ꯁꯦꯝꯖꯔꯦ꯫ JACꯗꯨꯗ ꯑꯩꯈꯣꯏꯅ ꯋꯥꯔꯦꯞ ꯈꯔ ꯂꯧꯖꯩ꯫ ꯋꯥꯔꯦꯞꯇꯨꯗ ꯑꯍꯥꯟꯕ ꯋꯥꯔꯦꯞꯇ ꯅꯨꯃꯤꯠ 3ꯅꯤꯒꯤ ꯃꯅꯨꯡꯗ ꯑꯩꯈꯣꯏꯒꯤ ꯀꯃꯜ ꯕꯥꯕꯨꯁꯤ ꯇꯦꯛꯇ ꯀꯥꯏꯗꯅ JACꯒꯤ ꯈꯨꯠꯇ ꯈꯨꯠꯁꯤꯟꯅꯕꯤꯕ꯫ ꯑꯗꯨꯒ ꯑꯅꯤꯁꯨꯕꯗ ꯀꯃꯜ ꯕꯥꯕꯨꯕꯨ ꯑꯩꯈꯣꯏꯅ JAC ꯑꯁꯤ, JAC ꯑꯃꯗꯤ ꯏꯃꯨꯡ ꯃꯅꯨꯡꯗ ꯈꯨꯠꯁꯤꯟꯅꯗ꯭ꯔꯤ ꯐꯥꯎꯕꯗꯤ MESꯀꯤ ꯁ꯭ꯇꯥꯐ, ꯀꯣꯟꯇ꯭ꯔꯦꯛꯇꯔ, ꯂꯦꯕꯔ ꯑꯃꯗꯤ ꯀꯅꯥꯒꯨꯝꯕ ꯑꯃꯠꯇ ꯑꯥꯔꯃꯤ ꯀꯦꯝꯄꯁ ꯃꯅꯨꯡꯗ, ꯍꯥꯏꯕꯗꯤ ꯑꯩꯈꯣꯏꯒꯤ ꯊꯕꯛ ꯁꯨꯕ, ꯑꯩꯈꯣꯏ ꯁꯤꯗꯒꯤ ꯊꯤꯀꯥꯗꯥꯔ ꯃꯌꯥꯝ ꯑꯃ, ꯀꯣꯟꯇ꯭ꯔꯦꯛꯇꯔ ꯃꯌꯥꯝ ꯑꯃ ꯆꯪꯉꯤꯕꯁꯤꯡꯁꯦ ꯀꯅꯥꯒꯨꯝꯕ ꯑꯃꯠꯇ ꯆꯪꯍꯟꯗꯕ, ꯊꯕꯛ ꯁꯨꯕ ꯀꯅꯥꯒꯨꯝꯕ ꯑꯩꯈꯣꯏꯒꯤ MESꯀꯤꯗ ꯁ꯭ꯇꯥꯐ ꯑꯣꯏꯅ ꯊꯕꯛ ꯇꯧꯕ ꯃꯌꯥꯝ ꯑꯃ ꯌꯥꯎꯔꯤ, ꯑꯗꯨꯁꯤꯡꯗꯨꯁꯨ ꯀꯅꯥꯒꯨꯝꯕ ꯑꯝꯇ ꯆꯪꯍꯟꯕ, ꯀꯩꯅꯣ ꯄꯤꯗꯕ, ꯆꯪꯍꯟꯗꯕ ꯍꯥꯏꯅ꯫ ꯑꯍꯨꯝꯁꯨꯕꯗ ꯑꯩꯈꯣꯏꯒꯤ ꯃꯅꯤꯄꯨꯔꯗ ꯂꯩꯔꯤꯕ ꯑꯈꯪ ꯑꯍꯩ, ꯑꯩꯈꯣꯏꯒꯤ CSO ꯃꯌꯥꯝ ꯑꯃ, ꯑꯩꯈꯣꯏꯒꯤ ꯄ꯭ꯔꯖꯥ ꯃꯌꯥꯝ ꯑꯃ ꯄꯨꯟꯁꯤꯜꯂꯀꯥꯟꯗ ꯑꯩꯈꯣꯏꯒꯤ JACꯁꯤꯒꯤ ꯑꯣꯏꯕ ꯑꯀꯟꯕ ꯃꯄꯥꯡꯒꯜ ꯑꯃ ꯑꯣꯏꯅꯕꯒꯤꯗꯃꯛꯇ ꯑꯀꯟꯕ, ꯀꯩꯒꯨꯝꯕ ꯑꯀꯟꯕ ꯈꯣꯡꯖꯪ ꯆꯪꯁꯤꯟꯅꯕ ꯃꯈꯣꯏꯒꯁꯨ ꯇꯥꯟꯅꯗꯅ, ꯀꯩꯅꯣ, ꯃꯤꯐꯝ ꯐꯝꯕ ꯍꯥꯏꯅ ꯂꯧꯖꯩ꯫